ꯏꯍꯥꯡ ꯍꯥꯡꯂꯝꯕ ꯑꯇꯤꯌꯥꯗꯣ ꯄꯣꯠꯂꯣꯏꯔꯝꯗꯥꯏ ꯉꯥꯏꯍꯥꯛ ꯑꯁꯤꯗ ꯀꯔꯣꯝꯗꯒꯤ ꯅꯣꯡꯅꯣ ꯊꯤꯠꯂꯤ ꯊꯤꯠꯂꯤ ꯆꯨꯊꯔꯛꯏ꯫ ꯑꯇꯤꯌꯥꯗꯨꯗꯤ ꯍꯧꯖꯤꯛꯁꯨ ꯅꯨꯃꯤꯠ ꯊꯣꯛꯂꯤꯕꯅꯤ꯫ ꯑꯗꯨꯕꯨ ꯅꯣꯡꯗꯤ ꯄꯪꯀꯟꯗꯤ ꯀꯟꯗꯅ ꯂꯦꯞꯇꯅ ꯆꯨꯊꯔꯛꯂꯤ꯫ ꯑꯣꯏꯔꯤꯕ ꯐꯤꯕꯝ ꯑꯁꯤꯗ ꯄꯣꯠꯂꯣꯏꯕ ꯌꯥꯎꯕ ꯅꯤꯄꯥ ꯑꯃꯅ ꯈꯣꯏꯃꯨꯗ ꯌꯦꯡꯂꯗꯨꯅ ꯃꯤꯄꯥꯏꯅ ꯍꯥꯏꯔꯛꯏ, "ꯃꯥꯃ, ꯑꯣꯏꯔꯤꯕ ꯐꯤꯕꯝ ꯑꯁꯤꯗ ꯀꯔꯝꯅ ꯄꯣꯠꯂꯣꯏꯒꯗꯕꯅꯣ? ꯅꯣꯡꯁꯤ ꯌꯥꯝꯅꯕꯨꯗꯤ ꯀꯟꯗꯦ ꯍꯥꯏꯕꯕꯨ ꯂꯦꯞꯇꯨꯅ ꯆꯨꯕꯁꯤꯗ ꯁꯤꯡꯁꯤꯡꯁꯤꯗꯤ ꯂꯣꯏꯅꯃꯛ ꯆꯣꯠꯁꯤꯜꯂꯤ꯫ ꯀꯝꯗꯧꯅꯤ?" ꯈꯣꯏꯃꯨꯁꯨ ꯃꯔꯩ ꯃꯔꯥ ꯈꯔ ꯇꯧꯔꯅꯤ ꯍꯥꯏꯕꯁꯤ ꯉꯁꯥꯏꯅ ꯈꯪꯂꯕꯅꯤ꯫ ꯈꯣꯏꯃꯨꯅ, "ꯏꯕꯨꯡꯉꯣ, ꯄꯣꯠꯂꯣꯏꯗꯕꯗꯤ ꯌꯥꯗꯦ꯫ ꯊꯦꯡꯊꯈ꯭ꯔꯕꯗꯤ ꯅꯪ ꯑꯩꯅ ꯀꯔꯤ ꯑꯣꯏꯒꯅꯤ ꯈꯟꯗꯕ ꯐꯤꯕꯝ ꯑꯃꯗꯅꯤ ꯑꯣꯏꯔꯒꯗꯧꯔꯤꯕꯁꯤ꯫ ꯆꯠꯂꯨ, ꯑꯉꯥꯡ ꯈꯔ ꯊꯥꯔꯒꯅꯦ, ꯀꯦꯔꯣꯁꯤꯟꯗꯨ ꯈꯔ ꯌꯥꯝꯅ ꯂꯩꯍꯜꯂꯛꯎ꯫ ꯀꯨꯏꯕ ꯌꯥꯗꯦ, ꯄꯔꯞ ꯄꯔꯞ ꯆꯠꯂꯨ꯫" ꯈꯣꯏꯃꯨꯒꯤ ꯋꯥ ꯇꯥꯕꯗ ꯅꯤꯄꯥꯗꯨ ꯑꯉꯥꯡ ꯊꯥꯗꯨꯅ ꯀꯦꯔꯣꯁꯤꯟ ꯂꯩꯍꯜꯂꯨꯔꯦ꯫ ꯅꯣꯡ ꯆꯨꯔꯕꯁꯨ ꯄꯣꯠꯂꯣꯏꯕ ꯍꯧꯒꯠꯂꯤ꯫ ꯂꯦꯞꯇꯅ ꯆꯨꯕ ꯅꯣꯡꯅ ꯇꯤꯜꯂꯤꯕ ꯃꯤꯌꯥꯝ ꯄꯨꯝꯕꯗꯨꯁꯨ ꯆꯣꯠꯍꯜꯂꯤ꯫ ꯃꯈꯣꯏꯁꯨ ꯉꯥꯏꯍꯥꯛ ꯂꯩꯅꯔꯝꯂꯒ ꯃꯌꯨꯝ ꯃꯌꯨꯝꯗ ꯂꯣꯏꯅꯃꯛ ꯍꯟꯅꯈ꯭ꯔꯦ꯫ ꯄꯣꯠꯂꯣꯏꯔꯤꯕꯅꯦꯅ ꯇꯧꯔꯤꯕꯗꯨꯁꯨ ꯃꯉꯝ ꯏꯁꯥꯟ ꯁꯥꯟꯅꯕꯒꯨꯝꯅ ꯇꯧꯔꯤ꯫ ꯈꯣꯏꯃꯨ ꯑꯣꯏꯔꯤꯕ ꯃꯇꯧ ꯑꯗꯨꯗ ꯀꯔꯤꯒꯨꯝꯕ ꯈꯔ ꯇꯧꯔꯒꯦ ꯈꯟ ꯅꯤꯄꯥ ꯑꯃꯗ ꯊꯧꯗꯥꯔꯛꯏ꯫ "ꯏꯕꯨꯡꯉꯣ, ꯅꯪ ꯁꯦꯝ ꯐꯖꯕ ꯑꯃꯠꯇ ꯂꯩꯔꯨꯗꯕ ꯌꯥꯗ꯭ꯔꯤ꯫ ꯙꯨꯞ ꯀꯦꯟꯗꯜꯁꯨ ꯌꯥꯎꯔꯛꯎ꯫ ꯅꯣꯡ ꯃꯔꯛꯁꯤꯗ ꯄꯣꯠꯂꯣꯏꯔꯤꯕꯁꯤ ꯍꯣꯔꯦꯟ ꯐꯥꯎꯕ ꯂꯣꯏꯔꯔꯣꯏ꯫ ꯃꯥꯃ ꯂꯥꯏ ꯈꯣꯏꯔꯝꯒꯦ꯫" ꯅꯤꯄꯥꯗꯨꯁꯨ ꯊꯨꯅ ꯂꯣꯏꯍꯟꯅꯤꯡꯕꯅ ꯈꯣꯏꯃꯨꯒꯤ ꯋꯥꯗꯨ ꯍꯦꯛꯇꯣꯛꯇꯅ ꯁꯦꯝ ꯂꯩꯕ ꯆꯠꯈ꯭ꯔꯦ꯫ ꯈꯣꯏꯃꯨ ꯊꯥꯡ ꯑꯃ ꯄꯥꯏꯗꯅ ꯃꯅꯥꯛ ꯑꯗꯨꯋꯥꯏꯗ ꯍꯧꯕ ꯂꯐꯨ ꯄꯥꯝꯕꯤ ꯑꯃꯗꯒꯤ ꯂꯥ ꯂꯥꯇꯣꯟ ꯑꯃ ꯍꯦꯛꯏ꯫ ꯂꯣꯏꯔꯒ ꯃꯪꯗꯨꯒꯤ ꯅꯥꯀꯜꯗ ꯄꯤꯛꯇꯛꯅ ꯁꯪ ꯑꯃ ꯂꯩꯔꯤꯕꯗꯨꯗ ꯆꯪꯗꯨꯅ ꯅꯤꯄꯥꯗꯨ ꯂꯥꯛꯄ ꯉꯥꯏ꯫ ꯅꯤꯄꯥꯗꯨꯁꯨ ꯃꯤꯀꯨꯞ ꯐꯥꯗꯦ, ꯂꯥꯛꯄꯅ ꯍꯥꯜꯂꯤ꯫ "ꯃꯥꯃ, ꯁꯤꯗ ꯂꯩꯖꯔꯤ꯫ ꯃꯥꯃꯅ ꯍꯥꯏꯕꯗꯨ ꯈꯤꯇ ꯊꯨꯅ ꯂꯥꯏꯗ ꯈꯣꯏꯔꯝ ꯊꯣꯛꯄꯤꯔꯣ꯫ ꯑꯩ ꯁ꯭ꯋꯥꯏꯁꯦ ꯌꯥꯝꯅ ꯀꯨꯏꯅꯒ ꯂꯩꯅꯤꯡꯗ꯭ꯔꯤ꯫ ꯃꯤꯍꯨꯜꯒꯁꯤ ꯉꯁꯥꯏꯗꯒꯤ ꯃꯊꯛ ꯃꯈꯥ ꯑꯣꯟꯕ ꯃꯈꯩ ꯆꯣꯡꯂꯤꯕꯁꯤ꯫ ꯑꯣꯏꯔꯤꯕ ꯐꯤꯕꯝ ꯑꯁꯤꯒ ꯅꯨꯡꯁꯥ ꯁꯥꯅ ꯁꯥꯅ ꯅꯣꯡ ꯂꯦꯞꯇꯅ ꯆꯨꯕꯁꯤ ꯏꯃꯥꯅ ꯄꯣꯛꯄꯗꯒꯤ ꯉꯁꯤꯅ ꯑꯍꯥꯟꯕꯅꯤ ꯑꯩꯅ ꯊꯦꯡꯅꯔꯤꯕꯁꯤ꯫ ꯏꯇꯩꯃ ꯅꯨꯡꯁꯤꯒꯤ ꯃꯤꯁꯤ ꯑꯁꯤꯒ ꯑꯩ ꯌꯥꯝꯅ ꯄꯥꯈꯠꯂꯤ ꯃꯥꯃ꯫" ꯈꯣꯏꯃꯨꯅ ꯆꯩꯍꯜꯂꯛꯏ꯫ "ꯍꯦꯔꯥ ꯏꯕꯣ, ꯅꯤꯄꯥ ꯅꯠꯇꯗꯧꯅ ꯅꯪꯁꯤ ꯑꯣꯟꯊꯣꯛꯅ ꯄꯥꯡꯈꯤꯗ꯭ꯔꯦꯗꯀꯣ꯫ ꯃꯥꯃ ꯂꯩꯔꯤꯕꯁꯤꯗꯤ꯫ ꯈꯣꯏꯃꯨ ꯑꯩ ꯂꯩꯔꯤꯉꯩꯗ ꯅꯇꯨ ꯅꯥꯝꯃ ꯁꯣꯛꯂꯣꯏ꯫ ꯆꯠꯂꯨ, ꯑꯩ ꯂꯥꯏ ꯈꯣꯏꯔꯝꯒꯦ꯫ ꯑꯥꯗ ꯅꯃꯥꯟꯅꯕꯅ ꯇꯧꯔꯤꯕꯁꯤꯡ ꯑꯁꯤ ꯃꯇꯦꯡ ꯈꯔ ꯄꯥꯡꯂꯨꯆꯣ꯫" ꯅꯤꯄꯥꯗꯨꯁꯨ ꯆꯠꯈ꯭ꯔꯦ꯫ ꯈꯣꯏꯃꯨ ꯂꯥꯏ ꯈꯣꯏꯔꯝꯅꯕ ꯊꯧꯔꯥꯡ ꯇꯧꯔꯤ꯫ ꯙꯨꯞ ꯀꯦꯟꯗꯜ ꯑꯗꯨ ꯐꯖꯅ ꯌꯨꯡꯂꯕ ꯃꯇꯨꯡꯗ ꯁꯦꯝ ꯑꯗꯨꯅ ꯂꯥ ꯑꯗꯨꯗ ꯍꯥꯞ, ꯅꯣꯡꯒꯤ ꯂꯥꯏ ꯏꯕꯨꯙꯧ ꯋꯥꯡꯕ꯭ꯔꯦꯜ ꯃꯍꯥꯛꯄꯨ ꯇꯥꯏꯅꯗꯨꯅ ꯅꯣꯡ ꯍꯪꯕꯤꯅꯕ ꯍꯥꯏꯖꯔꯤ꯫ ꯈꯣꯏꯃꯨ ꯃꯈꯨꯠ ꯑꯅꯤ ꯂꯣꯟꯅꯗꯨꯅ ꯏꯕꯨꯙꯧ ꯃꯍꯥꯛꯄꯨ ꯃꯊꯃꯣꯏꯗ ꯁꯦꯠꯅ ꯅꯤꯡꯖꯅ ꯍꯥꯏꯔꯛꯂꯝꯃꯤ, "ꯏꯕꯨꯙꯧ ꯋꯥꯡꯄꯨꯔꯦꯜ, ꯏꯕꯨꯙꯧꯅ ꯆꯥꯟꯕꯤꯗꯨꯅ ꯅꯣꯡ ꯑꯁꯤ ꯑꯃꯨꯛꯇ ꯍꯪꯍꯟꯕꯤꯌꯨ꯫ ꯅꯣꯡꯁꯤꯅ ꯃꯔꯝ ꯑꯣꯏ ꯄꯣꯠꯂꯣꯏꯕꯁꯤ ꯑꯍꯤꯡ ꯂꯦꯟꯈ꯭ꯔꯕꯗꯤ ꯂꯩꯀꯥꯏ ꯑꯁꯤ ꯄꯨꯡꯇꯨꯝ ꯇꯨꯝꯕ ꯇꯥꯔꯦ꯫ ꯇꯣꯜꯂꯕ ꯅꯁꯨꯅ ꯍꯥꯏꯕꯁꯤ ꯆꯥꯟꯕꯤꯗꯨꯅ ꯅꯣꯡꯁꯤ ꯍꯪꯍꯟꯕꯤꯌꯨ꯫" ꯂꯥꯏ ꯈꯣꯏꯔꯝꯕ ꯂꯣꯏꯔꯛꯄꯗ ꯏꯕꯨꯙꯧ ꯃꯍꯥꯛꯅ ꯆꯥꯟꯕꯤꯔꯤ꯫ ꯅꯣꯡ ꯑꯗꯨ ꯇꯞꯅ ꯇꯞꯅ ꯍꯥꯡꯈ꯭ꯔꯦ꯫ ꯅꯣꯡ ꯍꯥꯡꯈꯤꯕꯒ ꯎꯆꯤꯟ ꯅꯥꯆꯤꯟ ꯄꯣꯠꯂꯣꯏꯕꯗꯨ ꯂꯣꯏꯁꯤꯜꯂꯤ꯫ ꯃꯌꯥꯝ ꯑꯗꯨꯁꯨ ꯁꯣꯔ ꯍꯣꯟꯗꯣꯛꯅꯩ꯫ ꯈꯣꯏꯃꯨꯅ ꯇꯧꯗꯨꯅ ꯃꯥꯡꯊꯣꯡ ꯊꯤꯡꯂꯝꯃꯤ꯫ ꯁꯣꯝꯗꯅ ꯃꯦꯝꯃ ꯃꯁꯥꯗꯣ ꯅꯣꯡ ꯆꯣꯠꯂꯤꯉꯩ ꯃꯊꯛ ꯑꯗꯨꯗ ꯏꯁꯤꯡ ꯑꯏꯪꯕꯅ ꯂꯨꯖꯕꯗꯒꯤ ꯂꯥꯏꯍꯧ ꯇꯧꯗꯨꯅ ꯆꯥꯛꯀ ꯆꯥꯗꯕ ꯃꯈꯩ ꯐꯃꯨꯡꯗ ꯍꯤꯞꯂꯤ꯫ ꯂꯥꯏꯈꯝꯅ ꯃꯕꯣꯛꯀꯤ ꯃꯅꯥꯛꯇ ꯐꯝꯗꯨꯅ ꯁꯦꯕꯥ ꯇꯧꯔꯝꯕꯅꯤ꯫ ꯍꯧꯖꯤꯛ ꯋꯥꯏꯗ ꯃꯕꯣꯛꯅ ꯆꯥꯅꯕ ꯆꯥꯛ ꯂꯧꯔꯨꯒꯦ ꯍꯥꯏꯔꯝꯂꯒ ꯊꯣꯛꯈꯤꯕꯗ ꯃꯉꯥꯏꯔꯤ꯫ ꯂꯥꯏꯈꯝ ꯂꯩꯔꯪꯗꯨꯗ ꯌꯣꯛꯇꯨꯅ ꯊꯝꯕ ꯉꯥ ꯈꯔ ꯂꯧꯊꯣꯛꯇꯨꯅ ꯃꯕꯣꯛꯅ ꯆꯥꯅꯕꯅꯤ ꯍꯥꯏꯗꯅ ꯆꯥꯂꯣꯟ ꯑꯃꯗ ꯍꯥꯞꯇꯨꯅ ꯂꯧꯔꯤ꯫ ꯃꯕꯣꯛꯅ ꯅꯥꯕꯁꯤ ꯃꯍꯥꯛ ꯌꯦꯡꯕ ꯉꯝꯗꯦ꯫ ꯃꯕꯣꯛ ꯅꯠꯇꯅ ꯃꯥꯒꯤ ꯍꯟꯅ ꯌꯦꯡꯕꯗ ꯀꯅꯥ ꯂꯩꯇꯦ꯫ ꯃꯊ꯭ꯋꯥꯏꯗꯨ ꯄꯪꯋꯥꯗ ꯋꯥꯔꯤ꯫ ꯉꯔꯥꯡ ꯑꯍꯤꯡꯒꯤ ꯊꯧꯗꯣꯛ ꯑꯗꯨꯁꯨ ꯃꯍꯥꯛ ꯀꯥꯎꯗ꯭ꯔꯤ꯫ ꯃꯕꯣꯛ ꯍꯜꯂꯛꯂꯒ ꯇꯝꯒꯦ ꯈꯜꯂꯝꯕꯅꯤ, ꯑꯗꯨꯕꯨ ꯀꯔꯝ ꯃꯕꯣꯛ ꯑꯅꯥꯕꯤ ꯑꯁꯤꯗ ꯄꯥꯎꯗꯨ ꯇꯝꯂꯨꯒꯅꯤ? ꯑꯍꯜꯒ ꯑꯣꯏꯔꯦ, ꯑꯃꯨꯛ ꯋꯥꯈꯜ ꯈꯟꯖꯤꯜꯂꯒ ꯑꯅꯥꯕ ꯍꯦꯟꯖꯤꯟꯈꯤꯒꯗ꯭ꯔꯥ ꯄꯥꯈꯠꯂꯤ꯫ ꯂꯩꯈꯝꯅ, "ꯑꯩꯅ ꯇꯝꯗꯧꯔꯤꯕ ꯄꯥꯎꯁꯤꯅ ꯑꯕꯣꯛꯄꯨ ꯑꯅꯥꯕ ꯍꯦꯟꯖꯤꯟꯅꯕ ꯑꯣꯏꯅ ꯊꯣꯛꯂꯅꯤ꯫ ꯑꯩ ꯇꯝꯂꯔꯣꯏꯒꯦ꯫ ꯑꯕꯣꯛꯅ ꯃꯁꯥ ꯀꯜꯂꯛꯂꯒ ꯇꯝꯕꯅ ꯑꯣꯏꯅ ꯐꯔꯅꯤ꯫" ꯂꯩꯈꯝ ꯉꯥ ꯂꯧꯔꯤꯕꯗꯨ ꯂꯣꯏꯔꯗꯨꯅ ꯆꯐꯨꯗꯒꯤ ꯆꯥꯛ ꯊꯤꯗꯣꯛꯂꯕ ꯃꯇꯨꯡꯗ ꯃꯕꯣꯛꯀꯤ ꯃꯅꯥꯛꯇ ꯂꯥꯛꯏ꯫ ꯂꯩꯈꯝꯅ, "ꯑꯕꯣꯛ, ꯆꯥꯛꯁꯤ ꯈꯔ ꯆꯥꯁꯤ, ꯇꯞꯅ ꯍꯧꯒꯠꯄꯤꯌꯨ꯫" ꯃꯦꯝꯃꯁꯨ ꯁꯣꯜꯂꯤ ꯁꯣꯜꯂꯤ ꯈꯨꯝꯂꯛꯏ, "ꯁꯥꯒ ꯆꯥꯅꯤꯡꯕ ꯐꯥꯎꯗꯦꯗ, ꯑꯕꯣꯛꯀꯤ ꯂꯩꯈꯝ꯫" ꯂꯩꯈꯝꯅ, "ꯑꯕꯣꯛ, ꯈꯔ ꯆꯥꯁꯤꯟꯁꯤ꯫ ꯑꯕꯣꯛ ꯁꯣꯜꯂꯒ ꯂꯩꯕ ꯌꯥꯕ ꯅꯠꯇꯦ꯫ ꯑꯩ ꯏꯜꯂꯛꯀꯦ, ꯈꯔ ꯆꯥꯁꯤꯜꯂꯨꯀꯣ꯫ ꯉꯥꯒ ꯊꯨꯝꯒ ꯇꯣꯠꯂꯒ ꯑꯣꯏꯅ ꯆꯥꯔꯣ꯫ ꯂꯥꯏꯍꯧ ꯇꯧꯔꯒ ꯑꯦꯟꯁꯥꯡ ꯆꯥꯁꯤꯟꯕꯗꯤ ꯐꯔꯣꯏ꯫" ꯃꯦꯝꯃ ꯁꯨꯒꯠꯂꯒ, "ꯆꯒꯪ ꯆꯥꯕꯁꯦ ꯑꯕꯣꯛꯇꯤ ꯍꯩꯅꯗꯦꯅꯦ꯫ ꯑꯦꯟꯁꯥꯡ ꯑꯗꯣ ꯈꯖꯤꯛꯇꯪ ꯑꯣꯏꯔꯕꯁꯨ ꯆꯥꯒꯦꯅꯦ ꯑꯩꯕꯣ꯫" ꯂꯩꯈꯝꯅ, "ꯑꯕꯣꯛ, ꯑꯦꯟꯁꯥꯡꯗꯣ ꯁꯧꯒ꯭ꯔꯤ ꯊꯣꯡꯉꯤ꯫ ꯑꯦꯟꯁꯥꯡ ꯂꯩꯇ꯭ꯔꯗꯅ ꯍꯧꯖꯤꯛꯀꯤꯗꯤ ꯁꯤ ꯆꯥꯔꯣ꯫ ꯍꯣꯔꯦꯟ ꯑꯕꯣꯛꯅ ꯆꯥꯕ ꯌꯥꯅꯕ ꯉꯟꯅ ꯊꯣꯡꯂꯒꯦ꯫" ꯃꯦꯝꯃꯅ, "ꯍꯣꯏ, ꯍꯣꯏ, ꯈꯔ ꯆꯥꯔꯒꯦ꯫ ꯅꯪꯗꯤ ꯆꯥꯔꯕ꯭ꯔꯣ?" ꯂꯩꯈꯝꯅ, "ꯆꯥꯗ꯭ꯔꯤꯌꯦ, ꯑꯕꯣꯛ ꯉꯥꯏꯔꯝꯕꯅꯤ꯫" ꯃꯦꯝꯃꯅ, "ꯆꯥꯊꯣꯛꯅꯕ ꯇꯧꯔꯨꯔꯣ, ꯊꯦꯡꯈ꯭ꯔꯦꯅꯦ ꯅꯪꯕꯣ꯫ ꯃꯇꯝꯁꯤ ꯑꯥ ꯌꯧꯔꯝꯂꯅꯤ꯫" "ꯑꯕꯣꯛ ꯂꯣꯏꯔꯒ ꯆꯥꯔꯒꯦ꯫" ꯂꯩꯈꯝ ꯃꯕꯣꯛꯀꯤ ꯆꯥꯛꯇꯨ ꯏꯟꯕꯤꯔꯝꯂꯕ ꯃꯇꯨꯡꯗ ꯃꯥꯁꯨ ꯊꯣꯔꯛꯂꯤ꯫ ꯃꯇꯝꯅꯒ ꯊꯦꯡꯕꯒ ꯃꯕꯣꯛꯅꯒ ꯅꯥꯕꯒ ꯋꯥꯈꯜꯅꯒ ꯋꯥꯕꯒ ꯆꯥꯛꯀ ꯆꯥꯅꯤꯡꯕ ꯐꯥꯎꯗ꯭ꯔꯦ ꯃꯁꯥꯗꯣ꯫ ꯆꯥꯛꯈꯨꯝꯗ ꯆꯪꯂꯛꯂꯒ ꯏꯁꯤꯡ ꯈꯔ ꯊꯛꯆꯤꯜꯂꯕ ꯃꯇꯨꯡꯗ ꯀꯣꯜ ꯂꯤꯛꯁꯤꯡ ꯑꯗꯨ ꯃꯅꯤꯡꯗ ꯄꯨꯊꯣꯛꯇꯨꯅ ꯐꯦꯡꯗꯣꯛꯂꯤ꯫ ꯁꯣꯝꯗꯅ ꯊꯣꯏꯅꯨ ꯃꯌꯨꯝꯗ ꯂꯥꯟ ꯇꯧꯔꯤ꯫ ꯃꯃꯥꯒꯤ ꯃꯇꯨꯡ ꯀꯣꯏꯏꯟ ꯏꯟꯅꯗꯨꯅ ꯑꯉꯥꯡ ꯃꯆꯥꯒꯨꯝ ꯅꯤꯡꯉꯥꯏ ꯇꯧꯔꯤ꯫ ꯊꯣꯏꯅꯨ ꯀꯞꯉꯥꯡ ꯇꯧꯗꯨꯅ, "ꯏꯃꯥ, ꯅꯣꯏ ꯑꯩꯒꯤ ꯋꯥꯁꯤ ꯇꯥꯔꯔꯣꯏ ꯍꯥꯏꯔꯤꯕ꯭ꯔꯣ? ꯑꯩ ꯁꯥꯎꯔꯛꯂꯕꯗꯤꯅꯦ, ꯅꯥꯇꯩ ꯆꯥꯔꯣꯏ ꯍꯥꯏꯁꯤꯅꯤ꯫" ꯄꯤꯁꯛꯅ, "ꯏꯃꯥꯒꯤ ꯏꯕꯦꯝꯃ, ꯅꯪꯁꯦ ꯂꯩꯁꯥꯕꯤ ꯍꯥꯏꯕꯗꯣ ꯐꯥꯔꯕꯅꯤꯅꯦ꯫ ꯏꯀꯥꯏꯕ ꯈꯖꯤꯛꯇ ꯑꯣꯏꯔꯕꯁꯨ ꯈꯪꯉꯨ꯫ ꯅꯪꯕꯨ ꯀꯩꯗꯧꯔꯒꯦ ꯍꯥꯏ ꯋꯥꯅꯤꯗ?" ꯊꯣꯏꯅꯨꯅ, "ꯑꯦ, ꯁꯤꯕꯨ ꯃꯤꯅ ꯇꯧꯅꯗꯕ꯭ꯔꯣ? ꯅꯠꯇꯦ, ꯅꯨꯄꯥꯁꯨ ꯑꯄꯥꯝꯕ ꯅꯨꯄꯤ ꯂꯩꯔꯕꯗꯤ ꯃꯃꯥ ꯃꯄꯥ ꯊꯥꯗꯨꯅ ꯍꯥꯏꯅꯕ ꯆꯠꯍꯜꯂꯤꯕ ꯅꯠꯇ꯭ꯔꯣ? ꯑꯗꯣ ꯑꯩꯒꯤꯁꯨ ꯑꯄꯥꯝꯕ ꯅꯨꯄꯥꯗꯣ ꯏꯃꯥꯅ ꯈꯔ ꯍꯥꯏꯅꯕ ꯆꯠꯂꯣ ꯍꯥꯏꯕꯁꯤ ꯀꯌꯥꯝ ꯀꯥꯏꯔꯒꯦ?" ꯄꯤꯁꯛꯅ, "ꯑꯗꯨꯗꯅꯤꯅꯦ ꯑꯩꯅ ꯏꯀꯥꯏꯕ ꯈꯔ ꯈꯪꯉꯣ ꯍꯥꯏꯔꯤꯕꯁꯤ꯫ ꯅꯠꯇꯦ, ꯅꯨꯄꯤ ꯃꯌꯨꯝꯅ ꯅꯤꯄꯥ ꯃꯌꯨꯝꯗ ꯃꯌꯥ ꯑꯣꯏꯖꯒꯦ ꯀꯥꯏꯅꯒ ꯀꯅꯥꯅ ꯍꯥꯏꯅꯕ ꯆꯠꯅꯒꯦ? ꯏꯃꯥꯅ ꯄꯣꯛꯂꯛꯄꯗꯒꯤꯅꯦ ꯑꯩꯕꯨ ꯑꯃꯨꯛ ꯐꯥꯎꯕ ꯊꯦꯡꯅꯔꯛꯇ꯭ꯔꯤꯅꯦ꯫ ꯅꯪꯅ ꯑꯍꯥꯟꯕꯗꯨꯝ ꯑꯣꯏꯔꯝꯅꯤ꯫" ꯊꯣꯏꯅꯨ ꯍꯟꯗꯦ, ꯃꯃꯥꯒꯤ ꯋꯥꯒ ꯇꯥꯕ ꯅꯠꯇꯦ꯫ ꯃꯥꯅ ꯉꯝꯅꯕ ꯈꯨꯝꯃꯛꯏ, "ꯏꯃꯥ, ꯑꯩꯅ ꯑꯍꯥꯟꯕ ꯑꯣꯏꯔꯁꯨ ꯀꯥꯏꯗꯦ꯫ ꯑꯩ ꯅꯨꯄꯥꯗꯨ ꯌꯥꯝꯅ ꯄꯥꯝꯃꯨꯔꯦ꯫ ꯑꯩ ꯃꯉꯣꯟꯗ ꯂꯩꯇꯕ ꯌꯥꯗꯕꯅꯤ꯫" ꯄꯤꯁꯛ ꯊꯕꯥꯛ ꯌꯩꯔꯤ ꯃꯆꯥꯒꯤ ꯋꯥꯗꯨꯗ꯫ "ꯍꯔꯦ ꯍꯔꯦ, ꯏꯕꯦꯝꯃ, ꯅꯪ ꯉꯝꯗꯧꯔꯤ, ꯌꯥꯝꯅ ꯉꯝꯗꯧꯔꯤ꯫ ꯅꯪꯅ ꯐꯅ ꯄꯥꯝꯂꯕꯁꯨꯅꯦ, ꯅꯤꯄꯥꯗꯨꯅ ꯄꯥꯝꯗ꯭ꯔꯕꯗꯤ ꯂꯣꯏꯔꯦꯅꯦ꯫ ꯁꯛꯅ ꯈꯔ ꯐꯖꯔꯕꯗꯤ ꯈꯔꯁꯨ ꯈꯟꯅꯕ ꯌꯥꯕꯅꯤ, ꯑꯗꯨꯁꯨ ꯅꯠꯇꯦ꯫ ꯆꯠꯂꯣ, ꯆꯠꯂꯣ, ꯅꯪꯒꯤ ꯋꯥꯗꯣ ꯑꯩ ꯇꯥꯅꯤꯡꯗꯦ, ꯀꯣꯛ ꯇꯨꯝ ꯆꯤꯛꯏ꯫ ꯏꯆꯥ ꯑꯅꯤꯈꯛ ꯄꯣꯛꯄꯁꯦ ꯑꯃꯠꯇ ꯐꯖꯕ ꯌꯥꯎꯗꯦꯁꯦ꯫ ꯃꯕꯨꯡꯁꯤꯁꯨ ꯅꯨꯄꯤ ꯐꯪꯗꯗꯅ ꯈꯨꯃꯨ ꯊꯣꯛꯇꯅ ꯂꯩꯔꯤꯕꯁꯤꯅꯤ꯫ ꯑꯩꯅꯦ ꯃꯄꯥꯜꯒ ꯊꯣꯛꯄ ꯇꯜꯂꯕꯅꯤ꯫ ꯃꯌꯥꯝꯁꯤꯅ ꯑꯃꯨꯛꯇ ꯑꯣꯏꯕ, ꯄꯤꯁꯛ, ꯅꯪꯒꯤ ꯅꯆꯥꯅꯨꯄꯥꯗꯨꯗꯤ ꯅꯨꯄꯤ ꯊꯤꯈꯤꯔꯣꯏꯗ꯭ꯔꯣ? ꯅꯪꯒꯤ ꯅꯆꯥꯅꯨꯄꯤꯗꯨꯗꯤ ꯀꯔꯤ ꯂꯝꯗꯩ ꯈꯪꯅꯔꯤ? ꯁꯤ ꯉꯥꯛꯇꯅꯤ꯫ ꯑꯩ ꯈꯨꯝꯐꯝꯒ ꯈꯪꯗ꯭ꯔꯕꯅꯤꯀꯣ꯫" ꯊꯣꯏꯅꯨ ꯁꯪꯒꯠꯂꯛꯏ꯫ "ꯑꯩꯅ ꯊꯤꯔꯤꯕꯁꯦ ꯏꯃꯥ ꯂꯧꯕꯒꯤ ꯅꯠꯇ꯭ꯔꯣ? ꯏꯃꯥ ꯂꯧꯗꯨꯅ ꯊꯤꯔꯤꯕ, ꯈꯪꯉꯕ? ꯑꯩꯈꯣꯏ ꯄꯥꯕꯁꯤꯅ ꯀꯗꯥꯏꯗꯒꯤ ꯊꯦꯡꯅꯗꯨꯅ ꯂꯧꯔꯛꯂꯤꯕꯅꯣ ꯈꯪꯗꯦ, ꯑꯁꯨꯛ ꯊꯤꯕ ꯏꯃꯥꯁꯦ꯫ ꯏꯃꯥꯅ ꯏꯀꯥꯏꯔꯦ ꯑꯗꯨꯃꯥꯏꯅꯅꯦ, ꯑꯩꯁꯨ ꯅꯤꯄꯥ ꯐꯪꯗꯦ ꯀꯥꯏꯗꯣ ꯃꯤꯃꯥꯡꯗ ꯏꯀꯥꯏꯈ꯭ꯔꯖꯥꯠꯅꯤ꯫ ꯑꯗꯨꯅ ꯑꯩꯅ ꯍꯥꯏꯕꯗꯣ ꯇꯧ꯫ ꯑꯩꯒꯤꯗꯃꯛ ꯅꯤꯄꯥ ꯍꯥꯏꯅꯕ ꯊꯤꯅꯨꯡꯉꯩꯗꯅꯦ, ꯄꯥꯕꯕꯨ ꯄꯨꯔꯒ ꯆꯠꯂꯨ꯫" ꯄꯤꯁꯛꯅ, "ꯍꯩ, ꯑꯩꯈꯣꯏꯗꯤ ꯊꯤꯔꯕꯁꯨ ꯂꯩꯁꯥꯔꯤꯉꯩꯗꯗꯤ ꯃꯃꯜ ꯌꯥꯝꯅ ꯂꯩꯈ꯭ꯔꯖꯥꯠꯅꯤ꯫ ꯁꯛ ꯊꯤꯔꯕꯁꯨꯅꯦ, ꯂꯟ ꯊꯨꯝ ꯌꯥꯝꯅ ꯂꯩ ꯈꯪꯕꯒꯤꯅꯤ ꯅꯄꯥꯅ ꯑꯩꯁꯦ ꯀꯣꯏꯇꯥꯟ ꯇꯥꯟꯅꯔꯒ ꯂꯧꯈ꯭ꯔꯤꯕꯗꯣ꯫ ꯁꯛ ꯊꯤꯕ ꯑꯩ ꯂꯥꯛꯄꯗꯒꯤꯅꯤꯅꯦ ꯅꯄꯥꯁꯦ ꯐꯝꯆꯥ ꯆꯥꯔꯤꯕꯁꯦ꯫ ꯏꯆꯥꯒꯤꯁꯨ ꯅꯄꯥꯒꯨꯝꯕ ꯁꯨꯅꯤꯡꯗꯕ ꯑꯃ ꯁꯣꯏꯗꯅ ꯂꯥꯛꯈꯤꯅꯤ꯫ ꯅꯨꯄꯥ ꯐꯪꯗꯦꯅꯅꯦ ꯀꯔꯤꯁꯨ ꯋꯥꯔꯨꯅꯨ꯫ ꯏꯆꯥꯁꯤꯗꯤ, ꯑꯗꯨꯒꯅꯦ, ꯅꯤꯄꯥ ꯍꯥꯏꯅꯕꯩ ꯋꯥꯗꯣ ꯑꯩꯉꯣꯟꯗ ꯍꯥꯏꯔꯛꯀꯅꯨ꯫ ꯅꯄꯥꯒ ꯉꯥꯡꯅꯧ꯫ ꯏꯃꯥꯒꯤ ꯏꯕꯦꯝꯃ, ꯅꯪꯕꯨ ꯑꯣꯏꯕ ꯌꯥꯕ ꯋꯥꯁꯨ ꯈꯔ ꯉꯥꯡꯉꯨ ꯀꯩꯗꯧꯔꯕꯒꯦꯅꯦ? ꯅꯤꯄꯥ ꯐꯪꯗꯦꯅ ꯃꯤꯃꯥꯡ ꯊꯣꯛꯂꯛꯀꯅꯨ꯫ ꯑꯩ ꯏꯀꯥꯏꯀꯣ꯫" ꯊꯣꯏꯅꯨ ꯃꯃꯥꯒꯤ ꯋꯥꯗꯨꯗ ꯈꯨꯝꯂꯝꯗꯅ ꯃꯈꯣꯡꯗꯨ ꯊꯤꯟꯗꯨꯅ ꯃꯥꯒꯤ ꯀꯥꯗ ꯆꯪꯈ꯭ꯔꯦ꯫ ꯃꯇꯝꯅ ꯑꯁꯨꯝ ꯍꯧꯈꯤꯕꯅ ꯅꯨꯃꯤꯠ ꯑꯃꯨꯛ ꯇꯥꯔꯛꯂꯦ꯫ ꯂꯨꯈꯣꯏꯒꯤ ꯌꯨꯝꯗ ꯂꯩꯀꯥꯏꯒꯤ ꯅꯤꯄꯥ ꯈꯔꯒ ꯅꯨꯄꯤ ꯈꯔꯒ ꯂꯦꯛꯄ ꯂꯥꯛꯂꯝꯃꯤ꯫ ꯇꯟꯗꯤ ꯌꯥꯝꯅ ꯇꯜꯂꯕꯅꯤ ꯂꯨꯈꯣꯏꯒꯤ ꯃꯌꯨꯝꯗ ꯂꯦꯛꯄꯁꯤ, ꯑꯗꯨꯕꯨ ꯐꯖꯗ꯭ꯔꯦ ꯈꯟ ꯃꯌꯥꯝꯗꯣ ꯆꯥꯛꯉꯟ ꯆꯥꯗꯨꯅ ꯂꯥꯛꯂꯤꯕꯅꯤ꯫ ꯃꯌꯥꯝꯗꯨ ꯏꯃꯨꯡꯗ ꯃꯥꯒꯤ ꯃꯥꯒꯤ ꯊꯣꯛꯄ ꯇꯧꯗꯨꯅ ꯂꯩꯅꯩ꯫ ꯃꯇꯝꯅꯗꯤ ꯑꯁꯨꯝ ꯑꯁꯨꯝ ꯊꯦꯡꯖꯤꯜꯂꯛꯂꯤ꯫ ꯑꯁꯣꯝꯗꯅ ꯂꯥꯏꯈꯝꯁꯨ ꯆꯥꯛ ꯇꯣꯛꯂꯒ ꯄꯨꯗꯣꯜ ꯑꯃ ꯊꯥꯟꯗꯨꯅ ꯃꯅꯤꯡꯗ ꯀꯣꯟ ꯐꯦꯡꯂꯤ꯫ ꯐꯤ ꯁꯥꯔꯤꯉꯩ ꯈꯔꯁꯨ ꯊꯦꯡꯗꯣꯛꯈ꯭ꯔꯦ꯫ ꯆꯥꯛ ꯊꯣꯡꯕꯗꯨ꯫ ꯃꯕꯣꯛ ꯑꯃꯨꯛ ꯄꯤꯖ ꯄꯤꯊꯛ ꯇꯧꯔꯤꯉꯩ ꯃꯇꯝꯗꯤ ꯐꯅ ꯊꯦꯡꯖꯤꯜꯂꯝꯂꯤ꯫ ꯅꯨꯃꯤꯗꯥꯡ ꯌꯧꯔꯛꯄꯗ ꯃꯁꯥꯗꯨ ꯀꯤꯕꯁꯨ ꯐꯥꯎꯔꯤꯕꯅꯤ꯫ ꯅꯨꯃꯤꯗꯥꯡꯗ ꯀꯣꯜ ꯅꯝꯁꯤꯜꯂꯒ ꯊꯝꯕ ꯐꯠꯇꯦ ꯇꯧꯍꯩꯗꯦ ꯍꯥꯏꯅꯕꯅ ꯂꯥꯏꯈꯝ ꯀꯤꯔꯕꯁꯨ ꯀꯤꯅ ꯃꯩ ꯌꯥꯎꯔꯤꯕꯁꯤꯕꯨ ꯈꯟ ꯀꯤꯗꯕ ꯁꯥꯅ ꯀꯣꯟꯗꯨ ꯐꯦꯡꯂꯤ꯫ ꯊꯥꯕꯜ ꯃꯉꯥꯜꯅ ꯑꯀꯣꯏꯕ ꯄꯨꯝꯕꯗꯨ ꯎꯕ ꯐꯪꯂꯤ꯫ ꯅꯨꯡꯁꯤꯠꯅꯗꯤ ꯂꯤꯔꯤ ꯂꯤꯔꯤ ꯁꯤꯠ, ꯃꯁꯥꯗ ꯏꯪ ꯏꯪ ꯂꯥꯎꯅ ꯅꯨꯡꯉꯥꯏꯕ ꯑꯃꯗꯤ ꯐꯥꯎꯍꯜꯂꯤ꯫ ꯑꯁꯨꯝꯅ ꯅꯨꯃꯤꯗꯥꯡꯒꯤ ꯃꯇꯝꯗ ꯑꯏꯪꯕ ꯅꯨꯡꯁꯤꯠ ꯃꯔꯛꯇ ꯂꯩꯕꯁꯤ ꯄꯨꯛꯅꯤꯡ ꯅꯨꯡꯁꯤꯕ, ꯑꯩꯒꯤ ꯃꯔꯨ ꯑꯣꯏꯅ ꯈꯟꯕ ꯃꯤꯁꯤꯡ ꯑꯁꯤ ꯅꯤꯡꯁꯤꯡꯍꯜꯂꯤ꯫ ꯂꯥꯏꯈꯝꯁꯨ ꯀꯗꯣꯝꯗꯒꯤ ꯄꯥꯏꯁꯤꯜꯂꯛꯄ ꯋꯥꯈꯜꯅꯣ, ꯀꯣꯜ ꯐꯦꯡꯂꯤꯉꯩ ꯉꯥꯏꯍꯥꯛ ꯑꯁꯤꯗ ꯀꯣꯔꯧꯒꯤ ꯅꯣꯛꯃꯤ ꯅꯣꯛꯃꯤꯕ ꯃꯥꯏꯊꯣꯡ ꯑꯗꯨ ꯅꯤꯡꯁꯤꯡꯖ ꯃꯣꯃꯣꯟ ꯃꯣꯃꯣꯟ ꯅꯣꯛ ꯀꯣꯟꯗꯣ ꯐꯦꯡꯂꯤ꯫ ꯂꯥꯏꯈꯝ ꯀꯣꯟ ꯐꯦꯡꯕ ꯂꯣꯏꯔꯗꯨꯅ ꯃꯃꯥꯏꯗꯣ ꯅꯣꯟꯈꯠꯂꯛꯄꯗ ꯑꯉꯥꯡ ꯄꯨꯀꯛ ꯆꯥꯎꯕ ꯑꯃꯅ ꯃꯥꯒꯤ ꯃꯃꯥꯡꯗ ꯂꯦꯞꯇꯨꯅ ꯃꯉꯣꯟꯗ ꯃꯨꯟꯅ ꯌꯦꯡꯗꯨꯅ ꯂꯩꯔꯝꯕꯗꯣ ꯃꯗꯨ ꯎꯕꯗ ꯈꯪꯄ꯭ꯔꯦꯛ ꯈꯪꯏ꯫ "ꯀꯅꯥꯅꯣ ꯅꯪꯕꯣ? ꯑꯊꯦꯡꯕꯁꯤꯗ ꯀꯩꯗꯧꯔꯤꯕ?" ꯑꯉꯥꯡꯗꯣ ꯌꯥꯝꯅ ꯎꯄꯥꯏ ꯂꯩꯖꯗꯕ ꯑꯃꯒꯤ ꯃꯇꯧꯒꯨꯝꯅ ꯇꯊꯠ ꯇꯊꯠ ꯂꯥꯏꯈꯝꯗ ꯌꯦꯡꯗꯨꯅ ꯍꯥꯏꯔꯛꯏ꯫ "ꯑꯊꯦꯡꯕꯁꯤꯗ ꯏꯆꯦ, ꯑꯩ ꯂꯝꯕꯤ ꯂꯝꯍꯥꯡꯅꯔꯦ꯫ ꯒ꯭ꯌꯥꯟ ꯇꯥꯔꯛꯄꯗ ꯏꯆꯦꯍꯣꯏꯒꯤ ꯌꯨꯝꯁꯤꯗ ꯂꯩꯔꯝꯃꯦ꯫ ꯑꯩꯕꯨ ꯌꯨꯝꯗ ꯑꯃꯨꯛꯇ ꯊꯤꯟꯕꯤꯌꯣ꯫" ꯂꯥꯏꯈꯝ ꯑꯉꯥꯡꯗꯨꯒꯤ ꯃꯇꯧꯗꯨꯗ ꯃꯁꯥꯗꯨ ꯅꯨꯡꯉꯥꯏꯇꯕ ꯐꯥꯎꯔꯝꯃꯤ꯫ ꯑꯗꯨꯒ ꯃꯥꯏꯊꯣꯡ ꯑꯗꯨꯁꯨ ꯌꯦꯡꯕꯗ ꯌꯥꯝꯅ ꯅꯨꯡꯁꯤꯕ ꯁꯛꯇꯥ ꯑꯣꯏꯅ ꯇꯧꯏ꯫ ꯂꯥꯏꯈꯝꯅ, "ꯅꯪꯒꯤ ꯌꯨꯝꯗꯤ ꯀꯥꯏꯗꯅꯣ?" ꯑꯉꯥꯡꯗꯨꯅ, "ꯌꯥꯝꯅ ꯂꯥꯞꯇꯤꯌꯦ ꯏꯆꯦ, ꯃꯁꯤꯗꯒꯤ ꯌꯨꯝꯂꯣꯟ ꯃꯉꯥꯃꯨꯛ ꯀꯥꯟꯅꯔꯒ ꯂꯩꯕꯅꯦ꯫" ꯂꯥꯏꯈꯝꯅ, "ꯑꯦ, ꯑꯩꯈꯣꯏ ꯁ꯭ꯋꯥꯏꯒꯤ ꯑꯉꯥꯡꯗꯤ ꯑꯩꯅ ꯂꯣꯏꯅꯃꯛ ꯃꯁꯛ ꯈꯪꯏ꯫ ꯅꯪꯗꯤ ꯑꯩꯅꯁꯨ ꯈꯪꯗꯦ, ꯑꯃꯨꯛꯇꯁꯨ ꯎꯈꯤꯗ꯭ꯔꯤ꯫" ꯑꯉꯥꯡꯗꯨꯅ, "ꯑꯩꯈꯣꯏꯗꯤ ꯉꯁꯤꯇ ꯊꯥꯡꯒ ꯂꯋꯥꯏꯗꯒꯤ ꯍꯣꯡꯂꯛꯄꯅꯤ꯫" ꯂꯥꯏꯈꯝꯅ, "ꯑꯣ, ꯑꯗꯨ ꯑꯣꯏꯔꯝꯅꯤꯌꯦ ꯑꯩꯅ ꯈꯪꯗ꯭ꯔꯤꯕꯁꯤ꯫" ꯑꯉꯥꯡꯗꯨꯅ, "ꯏꯆꯦ, ꯈꯔ ꯊꯨꯕꯤꯔꯣ, ꯑꯩ ꯏꯃꯥꯅ ꯄꯥꯈꯠꯂꯝꯃꯅꯤ꯫" ꯂꯥꯏꯈꯝꯅ, "ꯍꯣꯏ, ꯍꯣꯏ, ꯏꯆꯦ ꯀꯣꯟꯁꯦ ꯑꯃꯨꯛꯇ ꯏꯃꯨꯡꯗ ꯄꯨꯁꯤꯜꯂꯝꯈꯤꯒꯦꯀꯣ, ꯑꯕꯣꯛꯇꯁꯨ ꯍꯥꯏꯔꯝꯈꯤꯒꯦ꯫" ꯑꯉꯥꯡꯗꯨ ꯈꯪꯁꯥꯎ ꯁꯥꯎꯔꯛꯏ꯫ "ꯏꯆꯦ, ꯌꯥꯔꯦ, ꯊꯤꯟꯕꯤꯗ꯭ꯔꯕꯁꯨ ꯑꯩ ꯏꯃꯥꯅ ꯄꯥꯈꯠꯂꯝꯃꯅꯤ, ꯑꯩ ꯏꯇꯣꯝꯇ ꯆꯠꯆꯈ꯭ꯔꯒꯦ꯫" ꯂꯥꯏꯈꯝꯅ, "ꯍꯩꯃꯥ, ꯁꯥꯎꯔꯕ꯭ꯔꯣ? ꯂꯥꯛꯑꯣ, ꯂꯥꯛꯑꯣ, ꯑꯩ ꯍꯜꯂꯛꯂꯒ ꯑꯣꯏꯅ ꯄꯨꯁꯜꯂꯒꯦ ꯀꯣꯟꯁꯦ, ꯅꯪ ꯍꯥꯟꯅ ꯊꯤꯟꯕꯤꯔꯒꯦ꯫" ꯑꯉꯥꯡꯗꯨ ꯍꯧꯖꯤꯛꯇꯗ ꯍꯔꯥꯎꯅ ꯅꯣꯛꯂꯛꯏ꯫ ꯃꯅꯤꯡꯗꯒꯤ ꯀꯣꯏꯔꯒ ꯊꯣꯡꯒꯥꯜ ꯑꯗꯨ ꯇꯝꯅ ꯑꯉꯥꯡ ꯑꯗꯨꯅ ꯃꯥꯡ ꯊꯥꯔꯒ ꯂꯩꯈꯝꯅ ꯃꯇꯨꯡ ꯊꯪ ꯑꯅꯤ ꯑꯗꯨ ꯂꯥꯛꯃꯤꯟꯅꯩ꯫ ꯂꯩꯈꯝ ꯍꯣꯏꯒꯤ ꯊꯣꯡꯒꯥꯜ ꯈꯔ ꯂꯥꯟꯊꯣꯔꯛꯄꯒ ꯃꯈꯨꯠꯇ ꯄꯥꯏꯔꯛꯄ ꯄꯨꯗꯣꯟꯗꯨꯒꯤ ꯃꯩꯔꯤ ꯑꯗꯨꯁꯨ ꯅꯨꯡꯁꯤꯠꯅ ꯍꯨꯝꯕꯗ ꯃꯨꯠꯈ꯭ꯔꯦ꯫ ꯃꯩ ꯍꯦꯛ ꯃꯨꯠꯈꯤꯕꯒ ꯑꯉꯥꯡ ꯑꯗꯨ ꯃꯥꯡꯗ ꯆꯠꯂꯝꯕꯗꯒꯤ ꯂꯩꯈꯝꯒꯤ ꯅꯥꯛꯇ ꯆꯪꯁꯤꯜꯂꯛꯇꯨꯅ ꯍꯥꯏꯔꯛꯏ, ꯌꯥꯝꯅ ꯀꯦꯁꯤꯟꯅꯗꯨꯅ, "ꯏꯆꯦ, ꯈꯨꯠꯁꯦ ꯁꯝꯕꯤꯌꯣ, ꯀꯤꯖꯩꯌꯦ꯫" ꯂꯩꯈꯝꯅ ꯈꯨꯝꯕꯒ ꯅꯪꯗꯦ, ꯑꯉꯥꯡꯗꯨꯅ ꯂꯩꯈꯝꯒꯤ ꯈꯨꯠꯇꯨ ꯂꯥꯝꯗꯨꯅ ꯁꯝꯃꯤ꯫ ꯃꯩ ꯃꯨꯠꯂꯕꯁꯨ ꯊꯥꯕꯜꯒꯤ ꯃꯉꯥꯜꯅ ꯑꯃꯝꯕ ꯍꯥꯏꯕꯗꯨꯗꯤ ꯑꯣꯏꯗꯦ꯫ ꯑꯁꯨꯝ ꯂꯥꯛꯄꯅ ꯈꯔꯗꯤ ꯂꯥꯞꯊꯣꯔꯛꯂꯤ꯫ ꯂꯩꯈꯝꯅ, "ꯅꯣꯏꯒꯤ ꯌꯨꯝꯁꯤꯕꯨ ꯀꯗꯣꯝꯗꯅꯣ? ꯌꯧꯗ꯭ꯔꯤꯕ꯭ꯔꯣ? ꯐꯅꯗꯤ ꯁꯥꯡꯂꯦ ꯂꯥꯛꯂꯤꯕꯁꯤ꯫" ꯑꯉꯥꯡꯗꯨꯅ, "ꯏꯆꯦ, ꯌꯧꯗꯧꯔꯦ꯫ ꯁꯤꯗꯒꯤ ꯄꯪꯂꯥꯞ ꯂꯥꯞꯇ꯭ꯔꯦ꯫" ꯂꯩꯈꯝ ꯃꯁꯥꯗ ꯈꯔ ꯍꯩꯅꯗꯕ ꯑꯃꯗꯤ ꯐꯥꯎꯏ꯫ ꯑꯉꯥꯡꯁꯤꯅ ꯄꯥꯏꯔꯤꯕ ꯃꯍꯥꯛꯀꯤ ꯃꯈꯨꯠ ꯑꯗꯣ ꯅꯥꯟꯊꯣꯛꯈꯤꯅꯤ ꯍꯥꯏꯕꯒꯤ ꯃꯇꯥꯒꯨꯝꯅ ꯑꯉꯥꯡꯗꯨꯅ ꯀꯟꯅ ꯄꯥꯏꯁꯤꯜꯂꯝꯃꯤ꯫ ꯂꯩꯈꯝꯅ, "ꯈꯨꯠꯁꯦ ꯅꯥꯏꯌꯦ, ꯈꯔ ꯀꯣꯝꯂꯞꯅ ꯄꯥꯏꯕ ꯌꯥꯗꯕ꯭ꯔꯣ?" ꯍꯥꯏꯔꯤꯕꯗꯨꯒ ꯇꯥꯁꯤꯟꯅꯗꯦ, ꯃꯥꯒꯤ ꯊꯣꯛꯄ ꯆꯠꯂꯤ꯫ ꯂꯩꯈꯝ ꯈꯖꯤꯛ ꯈꯖꯤꯛꯇꯒꯤ ꯃꯁꯥꯗ ꯆꯤꯡꯅꯕ ꯐꯥꯎꯔꯛꯂꯤ꯫ ꯂꯦꯞꯇꯅ ꯂꯥꯛꯄꯅ ꯂꯩꯀꯥꯏꯒꯤ ꯃꯪ ꯂꯩꯔꯤꯕꯗꯨ ꯌꯧꯔꯦ꯫ "ꯑꯦ, ꯁꯤꯗꯤ ꯐꯅꯌꯥꯝꯅ ꯁꯥꯡꯅ ꯂꯥꯛꯂꯦ꯫" ꯍꯧꯖꯤꯛꯇꯗ ꯑꯉꯥꯡ ꯑꯃꯒꯤ ꯁꯕꯥꯟꯗ ꯂꯩꯔꯝꯕꯗꯨ ꯊꯪꯅꯕ ꯃꯤꯀꯨꯞꯇ ꯂꯩꯈꯝꯒꯤ ꯃꯃꯥꯡꯃꯛꯇꯗ ꯑꯀꯤꯕ ꯐꯪꯂꯕꯤ ꯅꯨꯄꯤ ꯑꯃꯒꯤ ꯁꯛꯇꯝꯗ ꯑꯣꯟꯊꯣꯔꯛꯂꯤ꯫ ꯂꯩꯈꯝꯅ ꯃꯪꯂꯥꯟꯗ ꯎꯈꯤꯕ ꯑꯀꯤꯕ ꯅꯨꯄꯤ ꯑꯁꯤꯅ ꯇꯥꯏꯕꯪꯁꯤꯗ ꯑꯁꯦꯡꯕꯃꯛꯀꯤ ꯊꯣꯔꯛꯂꯕꯁꯤꯗꯗꯤ ꯂꯩꯈꯝ ꯀꯤꯕ ꯄꯥꯈꯠꯄ ꯑꯅꯤ ꯄꯨꯟꯁꯤꯟꯗꯨꯅ ꯃꯤꯍꯨꯜ ꯄꯥꯏꯊꯣꯛꯄ ꯃꯈꯩ ꯆꯣꯡꯂꯛꯏ꯫ ꯃꯥꯒꯤ ꯈꯨꯗꯥꯡ ꯑꯗꯨꯁꯨ ꯅꯨꯄꯤꯗꯨꯅ ꯆꯦꯠꯅ ꯄꯥꯏꯈꯤꯕꯅ ꯆꯦꯟꯕꯁꯨ ꯉꯝꯗ, ꯀꯤꯕꯅ ꯃꯁꯥꯗꯨ ꯊꯛ ꯊꯛ ꯅꯤꯛ ꯇꯧꯐꯝ ꯈꯪꯗꯅ ꯂꯦꯞꯂꯤ꯫ ꯅꯨꯄꯤꯗꯨ ꯂꯩꯈꯝꯗ ꯌꯦꯡꯗꯨꯅ ꯀꯔꯦꯝ ꯀꯊꯥꯏꯅꯅ ꯉꯥꯡꯂꯤ, "ꯅꯨꯡꯁꯤꯇꯣꯟ, ꯑꯩꯅ ꯅꯍꯥꯛꯄꯨ ꯂꯦꯝꯅꯗꯤ ꯊꯥꯅꯤꯗꯤ ꯈꯜꯂꯨꯅꯨ꯫ ꯉꯁꯤꯗꯤ ꯅꯪꯒꯤ ꯅꯨꯃꯤꯠ ꯁꯨꯔꯕꯅꯤ꯫ ꯀꯗꯥꯏꯗ ꯆꯦꯟꯗꯧꯔꯤꯕ ꯅꯪ?" ꯅꯨꯡꯁꯤꯇꯣꯟꯒꯤ ꯊꯋꯥꯏ ꯃꯅꯥꯛꯇ ꯀꯤꯅ ꯂꯦꯞꯂꯤꯕ ꯂꯩꯈꯝꯒꯤ ꯊꯣꯠꯂꯕ ꯈꯖꯥꯏꯗꯨꯗ ꯃꯥꯒꯤ ꯈꯨꯖꯤꯟ ꯑꯁꯥꯡꯕꯗꯨꯅ ꯈꯣꯠꯂꯒꯤ ꯃꯇꯥꯒꯨꯝ ꯍꯥꯏꯒꯠꯂꯛꯏ꯫ ꯂꯩꯈꯝ ꯀꯤꯅ ꯂꯦꯞꯂꯝꯕꯗꯒꯤ ꯐꯠ ꯄꯥꯛꯊꯩ꯫ ꯑꯗꯨꯅ ꯇꯧꯕꯗꯒꯤ ꯈꯨꯖꯤꯟꯅ ꯈꯣꯠꯀꯦ ꯇꯧꯕꯗꯣ ꯊꯦꯡꯍꯧꯗ꯭ꯔꯦ꯫ ꯑꯁꯨꯝꯅ ꯄꯥꯛꯊꯗꯨꯅ ꯂꯩꯔꯤꯉꯩ ꯂꯩꯈꯝꯒꯤ ꯁꯝꯂꯥꯡꯗꯣ ꯇꯨꯡꯗꯒꯤ ꯈꯪꯁꯤꯡ ꯁꯤꯡꯉꯛꯏ꯫ ꯈꯪꯍꯧꯗ ꯑꯗꯨꯝꯅ ꯇꯧꯔꯛꯄꯗꯨꯗ ꯂꯩꯈꯝ ꯈꯥꯡꯕ ꯉꯝꯗ ꯃꯀꯣꯛ ꯑꯗꯨ, ꯈꯪꯍꯧꯗ ꯑꯗꯨꯝꯅ ꯇꯧꯔꯛꯄꯗꯨꯗ ꯂꯩꯈꯝꯁꯨ ꯈꯥꯡꯕ ꯉꯝꯗ ꯃꯕꯣꯛꯄꯨ ꯀꯧꯗꯨꯅ ꯀꯞꯄꯤ꯫ ꯃꯁꯤꯜꯗꯁꯨ ꯀꯟꯅ ꯂꯥꯎꯔꯤ, "ꯀꯅꯥ ꯀꯅꯥ ꯂꯩꯕꯒꯦ? ꯑꯩꯕꯨ ꯑꯃꯨꯛꯇ ꯀꯟꯕꯤꯌꯨ꯫ ꯑꯕꯣꯛ, ꯑꯕꯣꯛ, ꯑꯩꯕꯨ ꯑꯃꯨꯛꯇ ꯀꯟꯕꯤꯌꯨ, ꯑꯕꯣꯛ!" ꯅꯨꯡꯁꯤꯇꯣꯟꯗꯤ ꯂꯩꯈꯝꯅ ꯀꯞꯄ ꯎꯔꯒ ꯈꯥꯡꯅ ꯈꯥꯡꯅ ꯅꯣꯛꯂꯤ꯫ "ꯅꯪꯅ ꯐꯅ ꯂꯥꯎꯔꯕꯁꯨ ꯀꯅꯥꯅꯁꯨ ꯇꯥꯕꯤꯔꯣꯏ꯫ ꯀꯞꯄꯨ, ꯀꯞꯄꯨ, ꯄꯦꯟꯅ ꯀꯞꯄꯨ꯫ ꯁꯤꯔꯝꯗꯥꯏꯁꯤꯗ ꯅꯕꯣꯛꯇꯣ ꯀꯧꯗꯨꯅ ꯀꯞꯄꯨ꯫ ꯅꯪꯅ ꯁꯤꯕꯗꯨ ꯎꯔꯒ ꯑꯩꯒꯤ ꯊꯋꯥꯏꯁꯤꯅ ꯄꯦꯟꯗꯧꯔꯤꯕꯅꯤ꯫" ꯂꯩꯈꯝ ꯂꯥꯎꯕ ꯂꯦꯞꯇꯦ꯫ ꯅꯨꯡꯁꯤꯇꯣꯟ ꯂꯩꯈꯝꯒꯤ ꯁꯝ ꯐꯣꯏꯔꯝꯕꯗꯒꯤ ꯃꯈꯧꯔꯤꯗꯣ ꯃꯦꯠꯇꯨꯅ ꯊꯥꯡꯒꯠꯂꯛꯂꯤ꯫ ꯂꯩꯈꯝ ꯁꯣꯔ ꯍꯣꯟꯕ ꯉꯝꯗ ꯃꯁꯥꯗꯣ ꯐꯤꯗ꯭ꯔꯤꯡ ꯐꯤꯗ꯭ꯔꯤꯡ ꯀꯥꯎꯔꯤ꯫ ꯅꯨꯡꯁꯤꯇꯣꯟ ꯅꯣꯛꯅ ꯅꯣꯛꯅ ꯍꯥꯏꯔꯛꯏ, "ꯅꯪꯒꯤ ꯃꯪꯂꯥꯟꯗ ꯅꯪꯕꯨ ꯍꯥꯠꯄ ꯐꯪꯍꯧꯗ꯭ꯔꯕꯁꯨ, ꯇꯥꯏꯕꯪꯁꯤꯗꯗꯤ ꯑꯩꯒꯤ ꯈꯨꯠꯇ ꯅꯪ ꯁꯤꯗꯤ ꯁꯤꯗꯧꯔꯦꯗꯅ꯫" ꯑꯁꯤ ꯍꯥꯏꯗꯨꯅ ꯃꯈꯥ ꯇꯥꯅꯁꯨ ꯅꯣꯛꯂꯤ꯫ ꯂꯩꯈꯝ ꯁꯣꯔ ꯍꯣꯟꯕ ꯉꯝꯁꯤꯜꯂꯛꯇ꯭ꯔꯤ꯫ ꯁꯤꯔꯝꯗꯥꯏ ꯉꯥꯏꯍꯥꯛꯇ ꯉꯥꯏꯔꯕ ꯃꯇꯝ ꯑꯁꯤꯗ ꯀꯔꯣꯝꯗꯒꯤ ꯐꯩꯖꯣꯝ ꯄꯣꯝꯌꯥꯠ ꯑꯉꯧꯕ ꯁꯦꯠꯄ ꯆꯩꯁꯨ ꯄꯥꯏꯕ ꯑꯍꯜ ꯑꯃꯅ ꯅꯨꯡꯁꯤꯇꯣꯜ ꯇꯝꯅ ꯃꯥꯒꯤ ꯆꯩꯁꯨꯗꯨꯅ ꯂꯪꯉꯛꯏ꯫ ꯆꯩꯁꯨ ꯑꯗꯨꯅ ꯅꯨꯡꯁꯤꯇꯣꯟꯒꯤ ꯃꯀꯣꯛ ꯑꯗꯨꯗ ꯄꯥꯜꯂꯤ꯫ ꯑꯗꯨꯝꯅ ꯇꯧꯔꯛꯄꯁꯤꯗ ꯂꯩꯈꯝꯕꯨ ꯈꯧꯔꯤ ꯃꯦꯠꯂꯝꯕꯗꯒꯤ ꯈꯪꯊꯥ ꯊꯥꯗꯣꯔꯛꯂꯤ꯫ ꯂꯩꯈꯝ ꯂꯩꯃꯥꯏꯗ ꯇꯨꯁꯜꯂꯤ꯫ ꯅꯨꯡꯁꯤꯇꯣꯟ ꯆꯩꯁꯨ ꯑꯗꯨꯅ ꯄꯥꯟꯕꯗ ꯆꯩꯅꯥ ꯐꯪꯕꯒꯨꯝꯅ ꯍꯧꯅ ꯂꯥꯎꯔꯝꯂꯒ ꯃꯥꯡꯈ꯭ꯔꯦ꯫ ꯂꯩꯈꯝ ꯃꯁꯥꯗꯨ ꯉꯝꯗ ꯉꯝꯗ ꯍꯧꯒꯠꯂꯒ ꯀꯅꯥꯁꯨ ꯍꯟꯅ ꯌꯦꯡꯂꯝꯗ ꯑꯀꯤꯕꯒꯤ ꯃꯌꯥꯏꯅ ꯑꯅꯥꯕꯒ ꯈꯪꯗ ꯃꯌꯨꯝ ꯌꯧꯅꯕ ꯆꯦꯟꯆꯠ ꯆꯠꯇꯨꯅ ꯂꯥꯛꯂꯤ꯫ ꯂꯩꯈꯝꯕꯨ ꯅꯨꯡꯁꯤꯇꯣꯟꯒꯤ ꯃꯈꯨꯠꯇꯒꯤ ꯀꯜꯂꯤꯕꯁꯤ ꯀꯅꯥꯁꯨ ꯅꯠꯇꯦ, ꯈꯨꯜꯁꯤꯕꯨ ꯀꯣꯜꯂꯤꯕ ꯏꯕꯨꯙꯧꯅꯤ꯫ ꯂꯩꯈꯝꯅ ꯃꯊꯃꯣꯏꯗ ꯏꯕꯨꯙꯧ ꯃꯍꯥꯛꯄꯨ ꯁꯦꯠꯅ ꯅꯤꯡ, ꯊꯃꯣꯏ ꯁꯦꯡꯅ ꯃꯍꯥꯛꯄꯨ ꯀꯟꯕꯤꯌꯨ ꯍꯥꯏꯖꯔꯛꯂꯕꯗ, ꯏꯕꯨꯙꯧ ꯃꯍꯥꯛꯅ ꯂꯩꯈꯝꯒꯤ ꯑꯋꯥꯕ ꯌꯦꯡꯕ ꯉꯝꯗ ꯊꯣꯛꯂꯛꯇꯨꯅ ꯁꯤꯒꯗꯕ ꯉꯥꯏꯍꯥꯛꯇ ꯉꯥꯏꯔꯕꯤ ꯂꯩꯈꯝꯕꯨ ꯅꯨꯡꯁꯤꯇꯣꯟꯒꯤ ꯊꯋꯥꯏꯒꯤ ꯃꯈꯨꯠꯇꯒꯤ ꯀꯜꯂꯤꯕꯅꯤ꯫ ꯂꯩꯈꯝꯁꯨ ꯃꯌꯨꯝ ꯌꯧꯔꯛꯇꯨꯅ ꯃꯃꯥꯡ ꯊꯣꯡꯗꯨ ꯁꯦꯠꯅ ꯂꯣꯟꯁꯤꯟ, ꯆꯥꯛꯈꯨꯝꯗ ꯆꯪꯂꯛꯂꯒ ꯃꯅꯤꯡ ꯊꯣꯡꯗꯨꯁꯨ ꯁꯦꯠꯅ ꯂꯣꯟꯁꯤꯜꯂꯕ ꯃꯇꯨꯡꯗ ꯄꯨꯟꯗꯒꯤ ꯏꯁꯤꯡ ꯀꯟꯗꯨꯅ ꯊꯛꯆꯤꯜꯂꯤ꯫ ꯂꯣꯏꯔꯦ ꯍꯥꯏꯔꯒ ꯃꯕꯣꯛꯀꯤ ꯀꯥꯗ ꯆꯪꯂꯛꯏ꯫ ꯃꯕꯣꯛꯇꯤ ꯏꯁꯤ ꯁꯤꯅ ꯇꯨꯝꯂꯝꯃꯤ꯫ ꯂꯩꯈꯝ ꯆꯪꯁꯤꯜꯂꯛꯇꯨꯅ ꯃꯕꯣꯛꯀꯤ ꯅꯥꯀꯜꯗ ꯇꯨꯝꯃꯤ꯫ ꯃꯍꯥꯛ ꯃꯥꯒꯤ ꯀꯥꯗ ꯃꯇꯣꯝꯗ ꯇꯨꯝꯕ ꯐꯥꯎꯕ ꯀꯤꯔꯤ꯫ ꯉꯥꯏꯍꯥꯛꯀꯤ ꯃꯃꯥꯡꯗ ꯊꯣꯛꯈꯤꯕ ꯑꯀꯤꯕ ꯊꯧꯗꯣꯛꯁꯤꯡ ꯑꯗꯨ ꯅꯤꯡꯁꯤꯡꯂꯒ ꯇꯨꯃꯤꯟꯅ ꯀꯞꯆꯔꯤ꯫ ꯉꯥꯏꯍꯥꯛ ꯀꯞꯂꯝꯂꯒ ꯃꯥꯁꯨ ꯑꯗꯨꯃꯛ ꯇꯨꯝꯊꯈ꯭ꯔꯦ꯫ ꯁꯣꯝꯗꯅ ꯂꯨꯈꯣꯏꯒꯤ ꯃꯌꯨꯝꯗꯅꯤ꯫ ꯑꯍꯤꯡ ꯂꯦꯛꯂꯤꯕꯁꯤꯡ ꯑꯗꯨ ꯅꯨꯡꯉꯥꯏꯅ ꯇꯨꯝꯂꯤ꯫ ꯑꯗꯨꯕꯨ ꯂꯨꯈꯣꯏꯗꯤ ꯊꯦꯡꯂꯕ ꯑꯍꯤꯡꯁꯤꯗ ꯇꯨꯝꯗꯈꯩ ꯃꯈꯨꯠꯇ ꯊꯥꯡꯁꯥꯡ ꯑꯃ ꯄꯥꯏ ꯊꯣꯡꯖꯤꯜꯗꯨꯗ ꯐꯝꯗꯨꯅ ꯂꯩ꯫ ꯑꯃꯨꯛ ꯑꯃꯨꯛꯁꯨ ꯄꯨꯡ ꯌꯦꯡꯂꯤ꯫ ꯄꯨꯡ 12 ꯈꯔ ꯍꯦꯟꯕꯒ ꯍꯥꯟꯅꯗꯒꯤ ꯃꯃꯤꯠ ꯃꯅꯥ ꯁꯤꯡꯅ ꯂꯩ꯫ ꯁꯨꯝꯅ ꯂꯩꯔꯤꯉꯩ ꯌꯨꯝꯊꯛꯇ ꯅꯨꯡꯖꯥꯎ ꯑꯃꯅ ꯊꯥꯗꯔꯛꯄꯒꯨꯝꯅ ꯙꯨꯞ ꯂꯥꯎꯕ ꯃꯈꯣꯜꯒ ꯂꯣꯏꯅꯅ ꯌꯨꯝ ꯑꯗꯨ ꯊꯛ ꯊꯛ ꯍꯦꯛ ꯅꯤꯛꯂꯛꯏ꯫ ꯇꯨꯝꯂꯝꯕꯁꯤꯡ ꯑꯗꯨ ꯃꯈꯣꯜꯗꯨꯅ ꯂꯣꯏꯅꯃꯛ ꯍꯧꯒꯠꯅꯔꯛꯂꯤ꯫ ꯃꯃꯤꯠꯁꯤꯡꯗꯨ ꯐꯥꯛꯂꯤ ꯐꯥꯛꯂꯤ ꯍꯧꯒꯠꯄꯗ ꯂꯨꯈꯣꯏꯅ ꯊꯥꯡꯁꯥꯡ ꯑꯃ ꯄꯥꯏꯗꯨꯅ ꯊꯣꯡꯖꯤꯜꯗ ꯂꯩꯔꯝꯕꯗꯨꯗ ꯅꯤꯄꯥ ꯑꯃ ꯈꯪꯄ꯭ꯔꯦꯛ ꯈꯪꯗꯨꯅ ꯈꯪꯂꯥꯎ ꯂꯥꯎꯔꯛꯏ, "ꯍꯣꯏ ꯏꯃꯥ, ꯀꯩꯅꯣ ꯁꯤꯗꯤ?" ꯂꯨꯈꯣꯏ ꯅꯤꯄꯥ ꯑꯗꯨꯗ ꯂꯥꯡꯒꯅꯨ ꯍꯥꯏꯕꯒꯨꯝ ꯃꯇꯥꯒꯨꯝꯅ ꯃꯆꯤꯟꯗ ꯃꯈꯨꯠ ꯊꯝꯗꯨꯅ ꯏꯪꯒꯤꯠ ꯇꯧꯔꯤ꯫ ꯃꯌꯥꯝꯗꯨ ꯇꯨꯃꯤꯟ ꯇꯨꯃꯤꯟ ꯂꯨꯈꯣꯏꯒꯤ ꯃꯇꯧꯗꯨ ꯌꯦꯡꯂꯤ꯫ ꯑꯁꯨꯝꯅ ꯂꯩꯔꯤꯉꯩ ꯌꯦꯅꯈꯥꯗ ꯃꯤ ꯆꯦꯟꯕꯒꯤ ꯃꯈꯣꯜ, ꯃꯤ ꯃꯔꯤ ꯃꯉꯥ ꯄꯨꯟꯁꯤꯟꯅꯔꯒ ꯅꯣꯛꯄꯒꯤ ꯃꯈꯣꯜ, ꯄꯣꯛꯄꯗ ꯉꯥꯏꯔꯤꯕ ꯑꯉꯥꯡꯅ ꯀꯞꯄꯒꯤ ꯃꯈꯣꯜ ꯀꯌꯥ ꯑꯃꯁꯨ ꯇꯥꯔꯛꯂꯤ꯫ ꯃꯌꯥꯝꯗꯣ ꯑꯃꯒ ꯑꯃꯒ ꯌꯦꯡꯅꯩ꯫ ꯃꯈꯣꯏꯁꯨ ꯀꯤꯕ ꯈꯔ ꯈꯔ ꯐꯥꯎꯔꯕꯅꯤ, ꯑꯗꯨꯕꯨ ꯋꯥ ꯉꯥꯡꯅꯗꯦ꯫ ꯃꯌꯥꯝꯗꯒꯤ ꯈꯔ ꯍꯦꯟꯅ ꯀꯤꯒꯟꯕ ꯅꯤꯄꯥ ꯑꯃꯅ ꯀꯞꯉꯥꯡ ꯇꯧꯗꯨꯅ ꯍꯥꯏꯔꯛꯏ, "ꯏꯅꯦ, ꯑꯩꯗꯤ ꯀꯤꯕꯅ ꯌꯥꯗ꯭ꯔꯤ꯫ ꯌꯨꯝ ꯐꯥꯎꯕ ꯅꯪ ꯊꯤꯟꯕꯤꯒꯦꯔꯥ?" ꯃꯌꯥꯝꯗꯣ ꯅꯤꯄꯥ ꯑꯗꯨꯗ ꯃꯃꯤꯠ ꯐꯩꯅ ꯐꯩꯅ ꯌꯦꯡꯏ꯫ ꯄꯥꯎꯈꯨꯝꯗꯤ ꯄꯤꯔꯛꯇꯦ꯫ ꯃꯌꯥꯝꯒꯤ ꯃꯤꯠꯌꯦꯡ ꯑꯗꯨꯗ ꯅꯤꯄꯥ ꯑꯗꯨꯁꯨ ꯃꯁꯥ ꯇꯥꯁꯤꯟ ꯇꯨꯃꯤꯟꯅ ꯀꯥꯆꯤꯜ ꯑꯃꯗ ꯐꯝꯈ꯭ꯔꯦ꯫ ꯂꯨꯈꯣꯏ ꯃꯃꯥꯡ ꯊꯣꯡ ꯑꯗꯨ ꯈꯤꯇꯪ ꯍꯥꯡꯗꯣꯛꯇꯨꯅ ꯀꯣꯏꯌꯦꯡ ꯌꯦꯡꯏ꯫ ꯄꯤꯛꯇꯛꯅ ꯂꯩꯔꯤꯕ ꯃꯈꯣꯏꯒꯤ ꯁꯨꯃꯥꯡꯗꯨꯗ ꯁꯛꯐꯝ ꯀꯥꯏꯔꯕ ꯅꯤꯄꯥ ꯑꯃꯒ ꯑꯉꯥꯡ ꯑꯄꯤꯛꯄ ꯑꯃꯒ ꯁꯒꯥꯏ ꯁꯨꯡꯕꯤ ꯁꯥꯟꯅꯔꯤꯕꯗꯨ ꯂꯨꯈꯣꯏꯅ ꯎꯔꯤ꯫ ꯂꯨꯈꯣꯏ ꯃꯗꯨ ꯎꯕꯗ ꯃꯃꯤꯠꯇꯨ ꯁꯦꯟ ꯎꯏꯁꯤꯟꯗꯨꯅ ꯑꯀꯤꯕ ꯄꯨꯝꯕ ꯐꯥꯊꯔꯕ ꯃꯇꯨꯡꯗ ꯃꯃꯤꯠꯇꯨ ꯄꯥꯡꯊꯣꯔꯛꯄꯗ ꯊꯣꯡ ꯋꯥꯡꯃꯗꯒꯤ ꯃꯥꯒꯤ ꯃꯤꯠꯀꯤ ꯃꯄꯥ ꯏꯔꯥꯞ ꯂꯥꯞꯅꯗꯅ ꯃꯤꯠꯆꯥꯟꯅꯗꯨꯅ ꯑꯀꯤꯕ ꯐꯪꯂꯕ ꯆꯥꯎꯕꯒꯤ ꯊꯋꯥꯏꯗꯨ ꯂꯦꯞꯂꯝꯃꯤ꯫ ꯂꯨꯈꯣꯏ ꯈꯪꯂꯥꯎ ꯂꯥꯎꯗꯨꯅ ꯃꯅꯤꯡ ꯍꯜꯂꯤ꯫ ꯃꯌꯥꯝꯗꯣ ꯀꯤꯗꯨꯅ ꯂꯩꯅꯔꯝꯕꯒ ꯂꯨꯈꯣꯏꯅ ꯑꯃꯨꯛ ꯂꯥꯎꯔꯛꯄꯗꯨꯗ ꯃꯁꯥꯗꯨ ꯏꯈꯪ ꯈꯪꯅꯩ꯫ ꯅꯤꯄꯥ ꯑꯃꯅ ꯄꯥꯈꯠꯅ, "ꯇꯥ ꯂꯨꯈꯣꯏ, ꯀꯩꯗꯧꯔꯕꯒꯦ?" ꯋꯥꯒ ꯍꯥꯏꯕꯒ ꯅꯪꯗꯦ, ꯂꯨꯈꯣꯏꯅ ꯉꯥꯛꯂꯝꯕ ꯊꯣꯡꯗꯣ ꯍꯥꯡꯗꯣꯔꯛꯄꯗꯨꯗ ꯃꯈꯣꯏꯁꯨ ꯎꯔꯤ꯫ ꯆꯥꯎꯕꯒꯤ ꯊꯋꯥꯏꯅ ꯁꯛꯐꯝ ꯏꯀꯥꯏ ꯀꯥꯏ ꯂꯦꯞꯂꯝꯂꯤꯕꯗꯨ꯫ ꯆꯥꯎꯕꯒꯤ ꯊꯋꯥꯏꯗꯣ ꯃꯌꯥ ꯏꯍꯤ ꯍꯤꯒꯠꯂꯝꯂꯒ ꯃꯌꯥꯝꯗꯨꯗ ꯅꯣꯛꯁꯤꯜꯂꯝꯂꯦ ꯍꯥꯏꯔꯒ ꯃꯥꯡꯈ꯭ꯔꯦ꯫ ꯃꯌꯥꯝꯗꯨꯁꯨ ꯂꯩꯖꯕꯤ ꯊꯥꯗꯨꯅ ꯂꯥꯎꯏ꯫ ꯃꯁꯥꯁꯤꯡ ꯑꯗꯨꯁꯨ ꯀꯤꯕꯅ ꯇꯧꯐꯝ ꯈꯪꯐꯝ ꯈꯪꯗꯅ ꯀꯥꯡꯈꯗ ꯆꯪꯗꯨꯅ ꯂꯣꯠꯄꯁꯨ ꯌꯥꯎꯔꯤ꯫ ꯈꯔ ꯑꯃꯅ ꯃꯤꯒꯤ ꯑꯝꯕꯥꯔꯤ ꯃꯊꯛꯇ ꯀꯥꯗꯨꯅ ꯂꯣꯠꯄꯁꯨ ꯌꯥꯎꯔꯤ꯫ ꯉꯥꯏꯍꯥꯛ ꯑꯗꯨꯗ ꯐꯤꯕꯝ ꯑꯃꯅꯤ ꯇꯧꯔꯤꯕꯗꯣ꯫ ꯃꯤꯍꯨꯜ ꯆꯦꯟꯈꯠꯈ꯭ꯔꯕ ꯅꯨꯄꯤ ꯑꯃꯅ ꯀꯞꯂꯤ ꯀꯞꯂꯤ ꯍꯥꯏꯔꯛꯏ, "ꯑꯩ ꯁꯤꯗ ꯑꯍꯤꯡꯒ ꯂꯦꯛꯄ ꯉꯝꯖꯔꯣꯏ, ꯑꯩ ꯆꯠꯂꯒꯦ꯫" ꯁꯤ ꯍꯥꯏꯗꯅ ꯑꯐꯤꯡ ꯑꯐꯥꯏ ꯊꯣꯡ ꯇꯝꯅ ꯆꯦꯟꯊꯣꯛꯀꯦ ꯇꯧꯏ꯫ ꯂꯨꯈꯣꯏ ꯊꯣꯡꯗꯨ ꯈꯪꯊꯤꯡ ꯊꯤꯡꯖꯤꯜꯂꯒ, "ꯏꯕꯦꯝꯃ, ꯀꯤꯒꯅꯨ, ꯀꯔꯤꯁꯨ ꯇꯧꯔꯣꯏ꯫" ꯅꯨꯄꯤꯗꯨꯅ, "ꯃꯥꯃ, ꯋꯥꯔꯧꯕꯤꯅꯨ, ꯑꯩ ꯁꯤꯗ ꯀꯨꯏꯅ ꯂꯩꯔꯕꯗꯤ ꯊꯋꯥꯏꯁꯤ ꯊꯥꯒꯗꯕ ꯃꯥꯜꯂꯤ, ꯑꯩ ꯆꯠꯆꯈ꯭ꯔꯒꯦ꯫" ꯂꯨꯈꯣꯏꯅ, "ꯏꯕꯦꯝꯃ, ꯑꯃꯨꯛꯇ ꯇꯞꯊꯧ꯫ ꯅꯨꯃꯤꯗꯥꯡꯁꯤꯗ ꯅꯪꯅ ꯌꯨꯝ ꯆꯠꯀꯦ ꯍꯥꯏꯔꯤꯕꯁꯤ ꯃꯗꯨꯅ ꯍꯦꯟꯅ ꯈꯨꯗꯣꯡꯊꯤꯕ ꯊꯣꯛꯀꯅꯤ꯫ ꯀꯤꯔꯕꯁꯨ ꯀꯤꯅ ꯍꯌꯦꯡ ꯐꯥꯎꯕꯗꯪꯗꯤ ꯈꯥꯡꯂꯨꯀꯣ꯫" ꯅꯨꯄꯤꯗꯨ ꯎꯄꯥꯏ ꯂꯩꯇ ꯃꯌꯥꯝꯅ ꯂꯣꯠꯅꯔꯤꯕ ꯀꯥꯡꯈ ꯃꯈꯥꯗ ꯆꯪꯗꯨꯅ ꯃꯥꯁꯨ ꯂꯣꯠꯇꯨꯅ ꯂꯩꯈ꯭ꯔꯦ꯫ ꯁꯣꯝꯗꯅ ꯅꯨꯡꯁꯤꯊꯣꯟꯒꯤ ꯊꯋꯥꯏ ꯃꯤꯔꯦꯜ ꯁꯨꯛꯂꯕ ꯎꯃꯪ ꯑꯃꯗ ꯂꯥꯛꯇꯨꯅ ꯆꯩꯁꯨꯅ ꯄꯥꯟꯕꯗꯒꯤ ꯆꯩꯅꯥ ꯈꯥꯡꯂꯤ꯫ ꯂꯩꯈꯝꯕꯨ ꯍꯥꯠꯄ ꯐꯪꯍꯧꯗꯕꯒꯤ ꯄꯦꯟꯗ꯭ꯔꯗꯨꯅꯁꯨ ꯍꯤꯛꯅ ꯍꯤꯛꯅꯁꯨ ꯀꯞꯂꯤ꯫ ꯅꯨꯡꯁꯤꯇꯣꯟꯅ, "ꯁꯤꯒꯗꯕ ꯉꯥꯏꯍꯥꯛꯇ ꯉꯥꯏꯔꯕꯅꯤ ꯃꯥ꯫ ꯃꯗꯨꯒꯤ ꯂꯥꯏ ꯍꯅꯨꯕꯗꯨꯅ ꯀꯗꯥꯏꯗꯒꯤ ꯂꯥꯛꯂꯤꯕꯅꯣ ꯈꯪꯗꯦ꯫ ꯏꯁꯥꯁꯤꯁꯨ ꯆꯩꯁꯨꯅ ꯄꯥꯟꯕꯗꯒꯤ ꯆꯩꯅꯥꯁꯤꯅ ꯑꯩꯅ ꯇꯧꯒꯦ ꯈꯜꯂꯤꯕ ꯊꯕꯛꯁꯤ ꯅꯣꯡ ꯅꯤꯅꯤꯗꯤ ꯄꯥꯡꯊꯣꯛꯄ ꯉꯝꯂꯔꯣꯏ꯫ ꯑꯩꯗꯤ ꯑꯣꯟꯊꯣꯛꯅ ꯋꯥꯅ ꯈꯥꯡꯗꯧꯔꯤꯗ꯫" ꯃꯀꯣꯛ ꯑꯗꯨ ꯑꯃꯨꯛ ꯈꯪꯅꯥ ꯅꯥꯔꯛꯇꯨꯅ ꯄꯦꯟꯗꯨꯅ ꯁꯣꯜꯂꯤ꯫ "ꯑꯌꯣ ꯏꯃꯥ, ꯑꯣꯟꯊꯣꯛꯅ ꯅꯥꯈ꯭ꯔꯦꯗ꯫ ꯅꯨꯡꯁꯤꯇꯣꯟ ꯏꯕꯦꯝꯃ, ꯅꯪꯁꯤꯁꯨ ꯄꯪꯈ꯭ꯔꯦꯗꯀꯣ꯫ ꯈꯔ ꯂꯥꯞꯅ ꯄꯨꯔꯒ ꯍꯥꯠꯂꯝꯂꯕꯗꯤ ꯉꯁꯥꯏꯅ ꯁꯤꯔꯒꯗꯕꯅꯦꯕ꯫ ꯆꯥꯛꯈ꯭ꯔꯦꯗꯀꯣ꯫" ꯃꯇꯝꯅ ꯍꯧꯈꯤꯕꯅ ꯅꯣꯡꯁꯨ ꯉꯥꯜꯂꯛꯂꯤ꯫ ꯂꯩꯈꯝ ꯅꯍꯥꯟ ꯃꯈꯩꯗꯤ ꯌꯦꯟꯈꯣꯡ ꯑꯍꯥꯟꯕꯗ ꯍꯧꯒꯠꯄꯅꯤ꯫ ꯉꯁꯤꯗꯤ ꯍꯧꯒꯠꯂꯛꯇꯦ꯫ ꯃꯦꯝꯃꯅ ꯃꯤꯀꯞ ꯊꯣꯔꯛꯄꯗ ꯃꯁꯨꯅ ꯃꯅꯥꯛꯇ ꯇꯨꯝꯂꯝꯕꯗꯨꯗ ꯊꯣꯏꯅ ꯉꯛꯇꯦ꯫ ꯃꯔꯛ ꯃꯔꯛꯇ ꯑꯁꯨꯝꯅ ꯃꯍꯥꯛꯀꯤ ꯃꯅꯥꯛꯇ ꯂꯥꯛꯇꯨꯅ ꯇꯨꯝꯕꯁꯨ ꯌꯥꯎꯏ꯫ ꯐꯩꯖꯨꯞꯇꯨ ꯁꯨꯞꯆꯤꯟꯕꯤꯔꯒ ꯃꯥꯗꯤ ꯍꯧꯒꯠꯂꯛꯂꯤ꯫ ꯃꯁꯥꯗꯨ ꯉꯔꯥꯡꯒꯤ ꯂꯥꯏꯍꯧ ꯇꯧꯕꯗꯨ ꯍꯜꯂꯝꯂꯤ꯫ ꯃꯁꯨ ꯅꯨꯄꯤ ꯉꯥꯏꯗ ꯊꯕꯛ ꯏꯪꯈꯥꯡ ꯄꯨꯝꯕ ꯂꯣꯏꯁꯤꯜꯂꯤ꯫ ꯋꯥꯏꯁꯤꯠ ꯋꯥꯏꯔꯝ ꯇꯧꯔꯝꯂꯕ ꯃꯇꯨꯡꯗ ꯋꯥꯏ ꯇꯩꯒꯦꯗꯅ ꯃꯅꯤꯡ ꯆꯪꯂꯛꯄꯗ ꯀꯣꯟ ꯑꯐꯦꯡꯕ ꯂꯩꯔꯝꯕꯗꯨꯗ ꯏꯉꯛ ꯉꯛꯏ꯫ ꯃꯦꯝꯃꯅ, "ꯍꯩꯃꯥ, ꯁꯤꯗꯤ ꯄꯨꯁꯟꯕ ꯀꯥꯎꯔ ꯃꯥꯜꯂꯦꯅꯦ ꯇꯧꯔꯤꯕꯁꯦ꯫ ꯑꯣꯟꯊꯣꯛꯏꯗ ꯑꯩꯒꯤ ꯏꯁꯨꯁꯦ꯫" ꯀꯣꯟ ꯑꯐꯦꯡꯕꯁꯤꯡ ꯑꯗꯨ ꯆꯥꯛꯈꯨꯝꯗ ꯄꯨꯁꯤꯟꯗꯨꯅ ꯊꯝꯂꯝꯂꯕ ꯃꯇꯨꯡꯗ ꯅꯨꯔꯥ ꯆꯐꯨ ꯑꯗꯨ ꯄꯥꯏ ꯃꯄꯥꯜꯗ ꯊꯣꯛꯂꯛꯇꯨꯅ ꯋꯥꯏ ꯇꯩꯊꯣꯛꯏ꯫ ꯋꯥꯏ ꯇꯩꯕ ꯂꯣꯏꯔꯛꯄꯗ ꯂꯩꯈꯝꯁꯨ ꯍꯧꯒꯠꯂꯛꯂꯤ꯫ ꯃꯕꯣꯛꯅ ꯊꯕꯛ ꯇꯧꯔꯝꯕꯗꯨꯗ ꯄꯥꯈꯠꯅ ꯍꯥꯏꯔꯛꯏ, "ꯑꯕꯣꯛ, ꯅꯁꯥꯁꯨ ꯅꯥꯔꯤꯕꯅꯤ ꯍꯥꯏꯕꯁꯤ ꯀꯥꯎꯔꯕ꯭ꯔꯣ? ꯑꯩꯅ ꯇꯧꯔꯕꯁꯨ ꯌꯥꯕꯁꯤꯗ ꯑꯕꯣꯛꯅ ꯑꯃꯨꯛ ꯇꯧꯔꯝꯂꯦ꯫" ꯃꯦꯝꯃ ꯅꯣꯛꯂꯒ, "ꯍꯥ, ꯐꯔꯦꯗ, ꯏꯁꯥꯗꯤ ꯂꯥꯏꯍꯧ ꯈꯖꯤꯛ ꯇꯧꯕꯒꯤ ꯋꯥꯅꯤ꯫ ꯉꯁꯤ ꯍꯧꯒꯠꯂꯛꯄꯗ ꯐꯔꯝꯂꯦ꯫" ꯂꯩꯈꯝꯅ, "ꯑꯗꯣ ꯏꯔꯨꯗꯤ ꯉꯥꯏꯍꯥꯛ ꯂꯩꯔꯒ ꯂꯨꯖꯔꯣ, ꯅꯨꯡꯁꯥ ꯊꯣꯔꯛꯂꯒ꯫ ꯑꯗꯣ ꯑꯕꯣꯛ, ꯑꯩ ꯂꯨꯖꯔꯨꯈꯤꯒꯦ꯫ ꯊꯦꯡꯈ꯭ꯔꯦ꯫ ꯑꯩ ꯉꯁꯤꯁꯦ ꯂꯩꯁꯥꯕꯤ ꯃꯌꯥꯝ ꯆꯥꯛ ꯆꯥꯅꯒꯗꯕꯁꯨ ꯂꯩ꯫" ꯃꯦꯝꯃꯁꯨ ꯍꯣꯏ ꯍꯣꯏ ꯍꯥꯏ꯫ ꯂꯩꯈꯝ ꯉꯁꯤꯁꯨ ꯉꯔꯥꯡꯒꯤ ꯊꯧꯗꯣꯛ ꯑꯗꯨ ꯃꯕꯣꯛꯇ ꯇꯝꯂꯝꯗ꯭ꯔꯤ꯫ ꯍꯥꯏꯗꯣꯛꯇꯕ ꯃꯍꯥꯛꯀꯤ ꯃꯇꯧꯅ ꯇꯨꯡꯗ ꯀꯌꯥꯃꯨꯛ ꯌꯥꯝꯅ ꯇꯝꯊꯤꯔꯛꯀꯅꯤ ꯍꯥꯏꯕ ꯑꯄꯪꯕꯤ ꯂꯩꯈꯝꯅꯗꯤ ꯈꯪꯗ꯭ꯔꯦꯗꯣ꯫